Ichan, kaidoba yaure. Aina tongakpa gari do yakhidre aduna arakpa gari mangai jarambani. Phare kakhalo ai thinbiramage. Ado asuk thenglaba sida lambi sida nathanda kaidorami. Aise Ikura amagi masanu pigi lomba yawa salubani. Aduda Ikura aduna di thenge hankrano hairabani. Aina hayeng tuition chatkadaba layena thilalakbani. Aduda aina tonglakpa gari do yadadana mafam asida lairambani. Ishan gi mingdi kai kaw. Sana kawi. Yum di kadai dekino. Adum thaubiyo yawraga haijarake. Yare, aigi kumpham yawre. Isan, ngai khuo. Swai dadi yum som ta leba uti. Kadai duno chali dubu. Sigi labuk silan thoga khulla matari se. Asi aikhoi gi khulni. Phare adudi ai thinbiramage. Yare, nang mafam sidagi makhata na lakanu. Ngai kho. Khara su lapa male. Ai adum thinbiramage. Yare, chatkro chalo. Kainom ta hange. Nang na lambi sida numidang da chatpada. Sahi 35 ki leisabi macha ma thengnaba yawbra. Thengnadebo. 이봉호, 능 뭐 펌무시도 그이도록 미노. 뭐 펌무시 다도 없더나 통을 썰로. 펌무시
ꯃꯌꯥꯝꯅ ꯍꯥꯏꯅꯕ ꯃꯐꯝ ꯑꯗꯨꯅꯤꯅꯦ ꯈꯨꯔꯥ ꯑꯩ ꯃꯐꯝꯁꯤꯗ ꯁꯨꯝ ꯄꯣꯊꯥꯖꯔꯝꯕꯅꯤ ꯑꯗꯣ ꯃꯐꯝ ꯑꯁꯤ ꯊꯥꯗꯣꯛꯇꯨꯅ ꯆꯠꯂꯣ ꯍꯥꯏꯕ ꯆꯠꯂꯣ ꯑꯗꯣ ꯈꯨꯔꯥꯕꯨ ꯀꯗꯥꯏꯗꯒꯤꯅꯣ ꯑꯩꯒꯤ ꯈꯨꯡꯒꯪꯗꯤ ꯂꯧꯕꯨꯛ ꯑꯁꯤ ꯂꯥꯟꯊꯣꯛꯑꯒ ꯂꯩꯔꯤꯕ ꯈꯨꯡꯒꯪ ꯃꯆꯥ ꯑꯁꯤꯗꯒꯤꯅꯤ ꯑꯦ ꯑꯗꯨꯗꯤ ꯈꯨꯔꯥ ꯁꯅꯥ ꯈꯪꯕꯤꯕ꯭ꯔꯥ ꯁꯅꯥꯗꯣ ꯑꯩꯒꯤ ꯏꯆꯥꯅꯨꯄꯤꯅꯤꯅꯦꯍꯦ ꯃꯍꯥꯛꯅ ꯂꯩꯈꯤꯗꯕꯁꯤ ꯉꯁꯤꯗꯒꯤ ꯆꯍꯤ 10ꯃꯨꯛ ꯐꯥꯔꯦꯅꯦ ꯏꯆꯥꯗꯣ ꯃꯍꯥꯛ ꯃꯇꯣꯟꯗꯅꯤ ꯏꯆꯥꯗꯨꯅ ꯍꯤꯡꯂꯤꯉꯩꯗꯗꯤ ꯃꯄꯥ ꯑꯩꯅ ꯅꯨꯃꯤꯠ ꯊꯥꯒꯨꯝꯅ ꯌꯦꯡꯖꯔꯤꯕꯅꯤ ꯃꯍꯥꯛꯅ ꯍꯦꯛ ꯂꯩꯈꯤꯗꯕ ꯅꯨꯃꯤꯠ ꯑꯗꯨꯗꯒꯤ ꯑꯩꯒꯤ ꯄꯨꯟꯁꯤꯁꯦ ꯀꯒꯥꯎꯅꯗꯨꯅ ꯆꯠꯂꯤꯕꯅꯤꯅꯦꯍꯦ ꯑꯗꯨꯗꯤ ꯍꯥꯏꯕꯤꯌꯨ ꯈꯨꯔꯥ ꯁꯅꯥ ꯃꯊꯧ ꯀꯝꯗꯧꯅ ꯂꯩꯈꯤꯗꯕꯅꯣ ꯃꯍꯥꯛꯀꯤ ꯈꯨꯔꯥꯒꯤ ꯃꯆꯥꯅꯨꯄꯤ ꯑꯃꯒꯤ ꯂꯨꯍꯣꯡꯕ ꯊꯤꯟꯕ ꯆꯠꯈꯤꯕꯅꯤ ꯃꯥꯒꯤ ꯈꯨꯔꯥꯅ ꯒꯥꯔꯤ ꯑꯃ ꯇꯧꯔ ꯊꯤꯜꯂꯛꯄꯗ ꯂꯝꯕꯤꯗ ꯑꯦꯛꯁꯤꯗꯦꯟ ꯇꯧꯔ ꯂꯩꯈꯤꯗꯕꯅꯤꯅꯦ 이봉호, 능 번타르 그누 짤로. ꯈꯨꯔꯥ 짤로. 능 번타르 놓고. 와기샤나, 능 더벅 인강 로이실러바 나트로. ꯂꯣꯏꯔꯦ ꯕꯕꯥ ꯍꯌꯦꯡꯗꯤ ꯅꯪ ꯈꯥꯇꯣꯟꯒꯤ ꯃꯆꯥꯅꯨꯄꯤ ꯂꯨꯍꯣꯡꯕ ꯇꯥꯔꯕꯅꯤꯅ ꯉꯁꯤꯗꯤ ꯆꯥꯛ ꯌꯦꯟꯁꯥꯡ ꯈꯔ ꯉꯟꯅ ꯆꯥꯔꯒ ꯄꯣꯊꯥꯔꯒ ꯍꯌꯦꯡ ꯉꯟꯇꯥ ꯆꯠꯅꯕ ꯇꯧꯁꯤꯀꯣ ꯍꯣꯏ ꯕꯕꯥ ꯍꯧꯖꯤꯛꯇꯤ ꯅꯪ ꯑꯩꯒꯤ ꯋꯥꯔꯤ ꯂꯣꯏꯅ ꯈꯪꯂꯕ ꯅꯠꯇ꯭ꯔꯥ ꯅꯪ ꯑꯩꯕꯨ ꯀꯤꯗ꯭ꯔꯥ
ꯀꯤꯗꯦ ꯃꯔꯝꯗꯤ ꯅꯪ ꯑꯩꯉꯣꯟꯗ ꯐꯠꯇꯕ ꯇꯧꯔꯛꯂꯣꯏ ꯍꯥꯏꯕ ꯑꯩ ꯈꯪꯉꯤ ꯑꯗꯨꯒ ꯑꯁꯨꯛ ꯁꯥꯡꯂꯕ ꯆꯍꯤ ꯑꯍꯨꯝꯁꯦ ꯅꯪ ꯀꯗꯥꯏꯗ ꯂꯩꯔꯨꯕꯒꯦ ꯑꯩ ꯅꯈꯣꯏꯒꯤ ꯇꯥꯏꯕꯪ ꯃꯤꯒꯤ ꯂꯩꯀꯣꯜ ꯑꯁꯤꯗ ꯂꯩꯇꯦ ꯑꯩꯈꯣꯏꯒꯤ ꯂꯩꯐꯝꯗꯤ ꯇꯣꯉꯥꯜꯂꯦ ꯑꯗꯨꯒ ꯅꯈꯣꯏꯒꯤ ꯂꯩꯀꯣꯜ ꯑꯁꯤꯗ ꯂꯥꯛꯅꯤꯡꯕ ꯃꯇꯝꯗ ꯂꯥꯛꯄꯒꯤ ꯑꯌꯥꯕꯁꯨ ꯂꯩꯇꯦ ꯑꯩꯈꯣꯏꯒꯤꯁꯨ ꯑꯀꯟꯕ ꯆꯠꯅ ꯄꯊꯥꯞ ꯂꯩ ꯑꯩꯈꯣꯏ ꯑꯅꯤ ꯀꯔꯝ ꯀꯥꯟꯗ ꯑꯃꯨꯛ ꯊꯦꯡꯅꯒꯗꯧꯔꯤꯕꯅꯣ ꯃꯗꯨ ꯑꯩ ꯍꯥꯏꯕ ꯉꯝꯗꯦ ꯑꯩꯅ ꯅꯈꯣꯏꯒꯤ ꯂꯩꯀꯣꯜꯁꯤꯗ ꯂꯥꯛꯅꯤꯡꯉꯦ ꯍꯥꯏꯗꯨꯅ ꯂꯥꯛꯄ ꯌꯥꯗꯦ ꯃꯔꯝꯗꯤ ꯑꯩꯈꯣꯏꯒꯤꯁꯨ ꯑꯀꯟꯕ ꯆꯠꯅ ꯄꯊꯥꯞ ꯂꯩ ꯅꯪꯅ ꯂꯧꯒꯦ ꯈꯜꯂꯤꯕ ꯂꯝꯗꯣ ꯂꯧꯒꯅꯨ ꯀꯔꯤ ꯃꯔꯝꯒꯤꯅꯣ ꯀꯩꯅꯣꯝꯇ ꯍꯪꯖꯒꯦꯕ ꯀꯔꯤ ꯑꯣꯏꯔꯕꯅꯣ ꯍꯤꯡꯒꯣꯜꯁꯤꯒꯤ ꯃꯔꯝꯗ ꯈꯔ ꯈꯪꯅꯤꯡꯕ ꯑꯗꯣ ꯃꯐꯝ ꯑꯁꯤꯗ ꯀꯔꯤ ꯊꯧꯗꯣꯛ ꯊꯣꯛꯈꯤꯕꯒ ꯂꯩꯒꯦ ꯁꯦ ꯑꯁꯤꯒꯤ ꯑꯋꯥꯡ ꯊꯪꯕ ꯂꯩꯀꯥꯏꯁꯤꯗꯒꯤ ꯅꯨꯄꯤ ꯃꯆꯥ ꯑꯃꯈꯛ ꯃꯁꯤꯒꯤ ꯍꯤꯡꯒꯣꯜ ꯃꯅꯨꯡ ꯑꯁꯤꯗ ꯊꯧꯔꯤ ꯌꯥꯟꯗꯨꯅ ꯂꯩꯈꯤꯗꯕꯅꯤ